whether there is any plan for development of the historic Tongjei Maril Old Cachar Road, and B, whether there is any plan of the government to upgrade it to the status of National Highway. ꯑꯩꯅ ꯍꯪꯖꯕꯁꯦ, ꯁꯥꯔ, ꯑꯩꯈꯣꯏꯒꯤ ꯇꯣꯡꯖꯩ ꯃꯔꯤꯡ ꯂꯝꯕꯤ ꯀꯧꯗꯨꯅ ꯍꯧꯖꯤꯛꯀꯥꯟ ꯑꯩꯈꯣꯏꯅ ꯆꯠꯅꯕ Old Cachar Road. This road has a very historic significance. ꯑꯁꯤ ꯂꯝꯕꯤꯁꯦ the erstwhile Kingdom of Manipur ꯃꯇꯝꯗ ꯁꯤ ꯈꯪꯔꯝꯃꯅꯤ, ꯁꯤ ꯂꯝꯕꯤꯁꯦ꯫ ꯑꯗꯨꯒꯤ ꯍꯧꯖꯤꯛ ꯁꯤ ꯏꯝꯄꯣꯔꯇꯦꯟꯁꯁꯦ ꯈꯪꯔꯒ ꯑꯩꯈꯣꯏꯒꯤ ꯀꯣꯟꯁꯔꯟ ꯗꯤꯄꯥꯔꯠꯃꯦꯟ ꯑꯗꯨꯒ ꯑꯩꯈꯣꯏꯒꯤ ꯑꯣꯅꯔꯦꯕꯜ ꯃꯤꯅꯤꯁꯇꯔꯅ ꯑꯁꯤꯒꯤ ꯑꯣꯜ ꯀꯆꯥꯔ ꯔꯣꯗꯁꯦ ꯄ꯭ꯔꯤꯐꯔꯦꯟꯁꯇ ꯅꯦꯁꯅꯦꯜ ꯍꯥꯏꯋꯦꯒꯤ ꯑꯞꯒ꯭ꯔꯦꯗꯦꯁꯟ ꯏꯟ ꯄ꯭ꯔꯤꯟꯁꯤꯄꯜ ꯂꯧꯈꯠꯈ꯭ꯔꯦ ꯍꯥꯏꯅ ꯍꯥꯏꯕꯤꯔꯦ, ꯅꯨꯡꯉꯥꯏꯖꯔꯦ꯫ ꯑꯗꯨꯒ ꯑꯁꯤ ꯂꯝꯕꯤꯁꯦ, it was a historic road during the British time also. ꯑꯗꯨꯒꯤ ꯑꯁꯤ ꯂꯝꯕꯤꯁꯦ ꯍꯧꯖꯤꯛ ꯍꯧꯖꯤꯛꯁꯨ ꯗꯔꯀꯥꯔ ꯑꯣꯏꯕꯅꯤꯅ, ꯑꯁꯤ ꯂꯝꯕꯤꯁꯦ ꯄ꯭ꯔꯤꯐꯔꯦꯟꯁ ꯄꯤꯔꯒ, ꯄ꯭ꯔꯥꯏꯌꯣꯔꯤꯇꯤ ꯄꯤꯔꯒ, it is not only for the area but for the entire state. ꯃꯇꯝ ꯑꯃꯗ ꯑꯩꯈꯣꯏꯒꯤ ꯖꯤꯔꯤ ꯁꯤꯜꯆꯔ ꯆꯠꯄꯒꯤ ꯂꯝꯕꯤ, all the commodities of Manipur are brought from Jiri Silchar Road. ꯍꯧꯖꯤꯛ ꯅꯧꯅ ꯀꯧꯕ the New Cachar Road, which goes through Noney. 2-3 years back, ꯑꯩꯈꯣꯏꯒꯤ ꯏꯔꯥꯡ ꯕ꯭ꯔꯤꯖꯁꯦ ꯇꯦꯛꯈ꯭ꯔꯕ ꯃꯇꯨꯡꯗ, ꯑꯜꯇꯔꯅꯦꯇꯤꯚꯁꯦ, the only alternative was this Old Cachar Road. So this Old Cachar Road, Tongjei Maring ꯂꯝꯕꯤꯁꯦ, it is a very important road, not only for the area but for the entire state. ꯑꯗꯨꯒꯤ ꯑꯩꯈꯣꯏꯒꯤ ꯀꯣꯟꯁꯔꯟ ꯃꯤꯅꯤꯁꯇꯔꯗ ꯍꯥꯏꯅꯤꯡꯕ ꯍꯥꯏꯕꯁꯤꯗꯤ, when will this upgradation of National Highway be taken up, and also ꯀꯔꯤ ꯃꯇꯝꯗ ꯑꯁꯤ in principle ꯈꯛ ꯅꯠꯇꯅ in practical ꯑꯁꯤ ꯂꯝꯕꯤꯁꯦ ꯑꯩꯈꯣꯏ ꯎꯕ ꯐꯪꯒꯅꯤ ꯍꯥꯏꯕꯁꯦ ꯊꯝꯕꯤꯌꯨ꯫ ꯑꯗꯨꯒ ꯑꯩꯈꯣꯏꯒꯤ August House throughꯗ, I want an assurance from the concerned minister so that this Tongjei Maring Old Cachar Road is given priority so that ꯑꯩꯈꯣꯏꯒꯤ ꯂꯥꯛꯀꯗꯧꯕ ꯃꯇꯝꯁꯤꯗ ꯍꯧꯖꯤꯛꯁꯦ ꯑꯩꯈꯣꯏ ꯅꯣꯅꯦꯒꯤ ꯂꯝꯕꯤꯁꯦ, Within 2-3 years, it is going to be congested because of the coming of the railway. Railway ꯂꯥꯛꯑꯗꯤ all the commodities of whatever ꯑꯩꯈꯣꯏ ꯃꯅꯤꯄꯨꯔꯗ ꯂꯩꯔꯤꯕ ꯃꯌꯥꯝꯁꯦ, it will be coming through Noney Road, no, the New Cachar Road. So this will give an alternative arrangement. ꯑꯩꯈꯣꯏ stateꯀꯤ ꯆꯠꯀꯗꯕ, ꯃꯄꯥꯡ ꯆꯠꯀꯗꯕ, ꯖꯤꯔꯤ ꯆꯠꯀꯗꯕ, ꯁꯤꯜꯆꯔ ꯆꯠꯀꯗꯕ, ꯒꯨꯋꯥꯍꯥꯇꯤ ꯆꯠꯀꯗꯕ ꯃꯌꯥꯝꯒꯤ alternativeꯁꯦ ꯄꯤꯒꯗꯧꯕꯅꯤꯅ, ꯁꯤꯁꯦ ꯑꯩꯈꯣꯏꯒꯤ ꯃꯟꯇ꯭ꯔꯤꯗ, I just want to give him the responsible so that this particular Tongjei Maring Old Cachar Road will be executed within a short period of time. Thank you, sir. ꯁꯥꯔ, ꯇꯣꯡꯖꯩ ꯃꯔꯤꯜꯁꯤ ꯌꯥꯝ ꯍꯤꯁꯇꯣꯔꯤꯛ ꯑꯣꯏꯕ, ꯑꯗꯨꯅ ꯑꯩꯈꯣꯏ ꯁꯦꯝꯕ ꯍꯧꯖꯤꯛꯁꯨ ꯂꯦꯞꯇꯦ ꯁꯥꯔ꯫ ꯑꯃꯨꯛ ꯁꯦꯝꯅꯅꯕꯒꯤ ꯌꯥꯝ ꯀꯟꯅ ꯑꯩꯈꯣꯏ ꯍꯣꯠꯅꯖꯔꯤ꯫ ꯑꯗꯨꯅ ADBꯒꯤ ꯃꯈꯥꯗ, ꯑꯗꯨꯒ NESRIP project ꯔꯣꯗꯀꯤ ꯃꯈꯥꯗ ꯑꯩꯈꯣꯏ ꯇꯨꯄꯨꯜ ꯇꯨ ꯕꯤꯁꯅꯨꯄꯨꯔ 50.80, ꯑꯗꯨꯒ ꯑꯃꯅ ꯑꯩꯈꯣꯏꯒꯤ ꯕꯤꯁꯅꯨꯄꯨꯔ ꯌꯨꯌꯥꯡꯇꯦꯛ ꯑꯁꯤ 20.20 ꯀꯤꯂꯣꯃꯤꯇꯔ ꯑꯁꯤꯁꯤꯡꯁꯤ ꯑꯩꯈꯣꯏ 2021 ꯁꯤꯗ ꯑꯩꯈꯣꯏ ꯄꯨꯔꯥ ꯁꯦꯝꯕ ꯂꯣꯏꯈ꯭ꯔꯦ ꯁꯥꯔ꯫ ꯑꯗꯨꯒ ꯗꯤꯐꯦꯛ ꯂꯥꯏꯕꯤꯂꯤꯇꯤꯁ ꯄꯦꯔꯦꯗꯁꯤꯅ 2022 ꯐꯥꯎ ꯂꯩꯕ꯫ ꯍꯧꯖꯤꯛ ꯗꯤꯐꯦꯛ ꯂꯥꯏꯕꯤꯂꯤꯇꯤꯁ ꯄꯦꯔꯦꯗ ꯑꯁꯤ ꯂꯣꯏꯔꯕ꯫ ꯑꯗꯣ ꯉꯁꯥꯏ ꯍꯥꯏꯕꯤꯕꯗꯣ ꯌꯥꯝ ꯆꯨꯝꯕ, ꯏꯔꯪ ꯕ꯭ꯔꯤꯖ ꯇꯦꯛꯈꯤꯕ ꯃꯇꯝ ꯖꯨꯂꯥꯏꯒꯤ, ꯁꯤꯗꯩꯁꯤꯗ ꯖꯨꯂꯥꯏꯒꯤ most probably 11th of July ꯑꯣꯏꯔꯝꯒꯗꯧ ꯃꯥꯜꯂꯦ ꯀꯣꯂꯥꯞꯁ ꯇꯧꯈꯤꯕꯁꯦ꯫ ꯑꯁꯤꯅ ꯑꯩꯈꯣꯏꯒꯤ ꯅꯦꯁꯅꯦꯜ ꯍꯥꯏꯋꯦ 37ꯒꯤ ꯕꯥꯏꯄꯥꯁ ꯑꯣꯏꯅ ꯂꯥꯛꯄꯗꯨꯅ ꯍꯦꯚꯤ ꯚꯦꯍꯤꯀꯜꯁ, ꯍꯥꯏꯗꯤ ꯃꯥꯒꯤ ꯉꯁꯥꯏꯒꯤ ꯄꯤꯔꯤꯕ ꯂꯣꯗ ꯕꯤꯌꯥꯔꯤꯡꯗꯨꯒ ꯆꯥꯟꯅꯗꯕ ꯚꯦꯍꯤꯀꯜ ꯃꯌꯥꯝ ꯑꯃ ꯇꯧꯕꯗꯨꯅ ꯑꯌꯥꯝꯕꯁꯤ ꯗꯦꯃꯦꯖ ꯑꯣꯏꯔꯕ꯫ ꯗꯦꯃꯦꯖ ꯑꯣꯏꯕꯗꯨꯅ ꯑꯩꯈꯣꯏꯅ ꯀꯩꯅꯣꯁꯤꯗ DPR ꯑꯃ ꯁꯥꯔꯦ꯫ ꯁꯥꯔꯒ ꯑꯩꯅ ꯈꯟꯖꯕ ꯃꯇꯝꯗ ꯌꯥꯝ ꯊꯨꯕ ꯃꯇꯝꯗ National Highway Infrastructure Development Corporation Limitedꯅ ꯄꯥꯏꯈꯠꯂꯒꯗꯧꯕ ꯃꯥꯜꯂꯦ ꯑꯩꯅ ꯈꯜꯂꯦ ꯁꯥꯔ꯫ ꯑꯩꯈꯣꯏꯅ ꯁꯥꯔꯤꯕ DPCꯁꯤ ꯉꯁꯥꯏꯒꯤ ꯀꯩꯅꯣ, DPRꯁꯤ ꯗꯦꯃꯦꯖ ꯇꯧꯈ꯭ꯔꯕ ꯑꯜꯇꯔꯅꯦꯇꯤꯚ ꯔꯣꯗ ꯑꯣꯏꯔꯤꯕ ꯑꯩꯈꯣꯏ ꯅꯦꯁꯅꯦꯜ ꯍꯥꯏꯋꯦꯒꯤ ꯄꯥꯔꯠ ꯑꯃ ꯑꯣꯏꯌꯦꯅ ꯑꯩꯈꯣꯏꯅ ꯈꯟꯖꯔꯤꯕ ꯑꯩꯈꯣꯏ ꯇꯣꯡꯖꯩ ꯃꯔꯤꯜꯁꯦ, ꯃꯁꯤ ꯔꯤꯄꯦꯌꯔ ꯇꯧꯕꯗ 81.84 ꯀ꯭ꯔꯣꯔ ꯁꯤ ꯆꯪꯒꯅꯦꯅ ꯑꯩꯈꯣꯏꯅ ꯃꯈꯣꯏꯗ ꯊꯥꯔꯦꯕ꯫ ꯑꯩ ꯏꯁꯥꯃꯛꯁꯨ ꯆꯠꯆꯔꯨꯔꯦ꯫ Then honourable CMꯅꯁꯨ ꯆꯦ ꯏꯕꯤꯔꯦ꯫ ꯑꯗꯨꯅ ꯍꯧꯖꯤꯛꯁꯤ ꯑꯩꯈꯣꯏꯒꯤ ꯗꯤꯄꯥꯔꯠꯃꯦꯟꯅ ꯄꯥꯏꯕ ꯅꯠꯇꯕ, NHIDCLꯅ ꯄꯥꯏꯔꯅꯤ ꯍꯥꯏꯗꯅ ꯑꯗꯨꯃꯥꯏꯅ ꯍꯥꯏꯕꯤꯔꯛꯑꯦꯕ꯫ ꯑꯗꯨꯅ ꯉꯁꯥꯏꯒꯤ ꯗꯤꯐꯦꯛ ꯂꯥꯏꯕꯤꯂꯤꯇꯤꯁ ꯄꯦꯔꯠ ꯂꯣꯏꯔꯕ ꯀꯩꯅꯣ ꯖꯒꯥꯁꯤꯡꯁꯤ ꯌꯥꯝ ꯍꯦꯟꯅ ꯀꯥ ꯍꯦꯟꯅ ꯁꯣꯛꯎꯕ ꯖꯒꯥꯁꯤꯗꯤ ꯑꯗꯨꯅ ꯄꯥꯏꯔꯅꯤ꯫ ꯑꯗꯨꯒ ꯃꯊꯪꯗꯅ ꯉꯁꯥꯏꯒꯤ ꯑꯃ ꯍꯪꯕꯤꯕꯗꯣ, ꯏꯟ ꯄ꯭ꯔꯤꯟꯁꯤꯄꯜ ꯑꯣꯏꯅ 2018ꯒꯤ ꯑꯣꯒꯁꯀꯤ ꯇꯥꯡ 17ꯇ ꯒꯚꯔꯟꯃꯦꯟ ꯑꯣꯐ ꯏꯟꯗꯤꯌꯥꯅ ꯌꯥꯕꯤꯕꯅꯦ꯫ ꯍꯧꯖꯤꯛꯀꯤ ꯑꯩꯈꯣꯏ ꯂꯝꯕꯤ ꯇꯔꯦꯠ, ꯂꯝꯕꯤ ꯇꯔꯦꯠꯇꯨꯒꯤ ꯃꯅꯨꯡꯗ ꯑꯃꯗꯤ ꯇꯃꯦꯡꯂꯣꯡ ꯃꯨꯈꯨꯜ ꯔꯣꯗꯁꯤꯗꯤ ꯑꯣꯜꯔꯦꯗꯤ ꯌꯥꯗꯅ ꯅꯦꯁꯅꯦꯜ ꯍꯥꯏꯋꯦꯅꯦꯗꯅ ꯑꯩꯈꯣꯏ ꯇꯃꯦꯡꯂꯣꯡ ꯍꯥꯞꯂꯣꯡ ꯔꯣꯗꯁꯦ ꯑꯁꯤꯗꯤ ꯄꯥꯏꯕ ꯍꯧꯔꯦ꯫ ꯑꯗꯨꯁꯨ ꯍꯧꯖꯤꯛꯁꯤ ꯄ꯭ꯔꯣꯕ꯭ꯂꯦꯝ ꯂꯩꯗꯅ ꯍꯧꯖꯤꯛꯁꯤ ꯄꯥꯏꯕꯁꯦ ꯑꯃꯨꯛ ꯍꯣꯜ ꯇꯧꯔꯒ ꯂꯩ, ꯊꯕꯛꯁꯤ ꯁꯨꯕ ꯌꯥꯗꯗꯅ꯫ ꯑꯗꯨꯒꯤ ꯃꯅꯨꯡꯗ ꯍꯧꯖꯤꯛ ꯂꯩꯍꯧꯔꯤꯕ ꯇꯔꯨꯛ, ꯂꯩꯍꯧꯔꯤꯕ ꯇꯔꯨꯛꯁꯤꯒꯤ ꯃꯅꯨꯡꯗ ꯑꯩꯈꯣꯏ ꯍꯧꯖꯤꯛ ꯇꯣꯡꯖꯩ ꯃꯔꯤꯟꯁꯤꯁꯨ ꯌꯥꯎꯋꯦ ꯍꯥꯏꯖꯔꯤꯕ꯫ ꯑꯗꯣ ꯑꯣꯅꯔꯦꯕꯜ CMꯅꯁꯨ ꯏꯚꯟ ꯆꯦ ꯏꯕꯤꯔꯦ ꯑꯩꯈꯣꯏꯒꯤꯁꯦ꯫ ꯑꯗꯨꯅ ꯑꯊꯨꯕ ꯃꯇꯝꯗ ꯇꯧꯔꯛꯀꯗꯧ ꯃꯥꯜꯂꯦ꯫ ꯌꯥꯝ ꯊꯨꯅ ꯑꯩꯈꯣꯏ ꯄꯥꯏꯈꯠꯅꯅꯕ, ꯍꯦꯛ ꯌꯥꯔꯛꯄꯒ ꯄꯥꯏꯈꯠꯅꯅꯕ ꯑꯩꯈꯣꯏ ꯁ꯭ꯇꯦꯠꯀꯤ PWDꯒꯤ ꯃꯈꯥꯗ ꯂꯩꯕꯅꯦ ꯁꯤꯒꯤꯁꯦ꯫ ꯁꯤꯃ ꯑꯩ ꯊꯝꯖꯒꯦ꯫ ꯑꯗꯨꯒ ꯑꯃꯅ ꯁꯥꯔ, ꯉꯁꯥꯏꯒꯤ ꯇꯣꯡꯖꯩ ꯃꯔꯤꯟꯁꯤ ꯉꯁꯥꯏ ꯍꯥꯏꯕꯤꯕꯗꯣ ꯌꯥꯝ ꯆꯨꯝꯕ꯫ ꯑꯩꯈꯣꯏꯒꯤ ꯌꯥꯝꯅ ꯏꯝꯄꯣꯔꯇꯦꯟ, ꯏꯀꯣꯅꯣꯃꯤꯀꯦꯜꯂꯤ ꯏꯝꯄꯣꯔꯇꯦꯟ ꯑꯣꯏꯕ ꯔꯣꯗ ꯑꯃ, ꯃꯁꯤꯅ ꯑꯩꯈꯣꯏ ꯀꯩꯅꯣꯒꯤ ꯅꯦꯁꯅꯦꯜ ꯍꯥꯏꯋꯦ 37 ꯕꯥꯏꯄꯥꯁꯁꯤ ꯂꯥꯛꯑꯀꯥꯟꯗ ꯕꯤꯁꯅꯨꯄꯨꯔ ꯐꯥꯎꯔꯒ ꯑꯗ ꯃꯌꯥꯏ ꯏꯝꯐꯥꯜ ꯌꯧꯅ ꯆꯠꯄꯒꯤ ꯄ꯭ꯔꯣꯒ꯭ꯔꯥꯝ ꯑꯃꯁꯨ ꯑꯩꯈꯣꯏ ꯑꯗꯨꯝ ꯄ꯭ꯔꯣꯄꯣꯁ ꯇꯧꯔꯒ ꯂꯩꯗꯤ ꯂꯩꯖꯕꯅꯤ ꯁꯥꯔ꯫ ꯑꯗꯨꯅ ꯃꯁꯤꯒꯤ ꯏꯝꯄꯣꯔꯇꯦꯟꯁꯁꯤ ꯑꯩꯍꯥꯛ ꯏꯁꯥꯃꯛ ꯈꯪꯖꯩ꯫ ꯑꯗꯨꯅ ꯌꯥꯔꯤꯕ ꯃꯈꯩ ꯑꯊꯨꯕ ꯃꯇꯝꯗ ꯅꯦꯁꯅꯦꯜ ꯍꯥꯏꯋꯦ ꯑꯣꯟꯈꯠꯂꯦ ꯍꯥꯏꯔꯒ ꯑꯩꯈꯣꯏꯒꯤ ꯅꯦꯁꯅꯦꯜ ꯍꯥꯏꯋꯦꯒꯤ ꯁ꯭ꯇꯦꯟꯗꯔꯗ ꯊꯝꯅꯅꯕ ꯁꯔꯀꯥꯔꯁꯤꯅ ꯌꯥꯝ ꯀꯟꯅ ꯍꯣꯠꯅꯖꯔꯤ ꯍꯥꯏꯅ ꯑꯗꯨꯃꯥꯏꯅ ꯄꯥꯎꯈꯨꯝ ꯄꯤꯖꯒꯦ ꯁꯥꯔ꯫ Audio Jungle.